ꯑꯍꯥꯟꯕꯗ, ꯃ꯭ꯌꯥꯟꯃꯥꯔꯒꯤ ꯂꯝꯂꯤꯒꯤ ꯅꯣꯡꯃꯩ ꯀꯥꯞꯅꯕꯗ PDF ꯑꯃꯁꯨꯡ KNFBꯅ ꯐꯥꯖꯤꯟꯈꯤꯕ ꯄ꯭ꯔꯤꯄꯥꯛꯄꯣꯔꯒꯤ ꯁꯥꯔꯖꯦꯟ ꯃꯦꯖꯔ ꯔꯣꯕꯥꯔꯠ ARꯗ ꯁꯤꯟꯅꯔꯛꯈ꯭ꯔꯦ ꯍꯥꯏꯔꯤ꯫ ꯊꯥ ꯑꯁꯤꯒꯤ 23ꯗ ꯆꯥꯟꯗꯦꯜ ꯗꯤꯁꯇ꯭ꯔꯤꯛꯀ ꯂꯣꯟꯅꯕ ꯃ꯭ꯌꯥꯟꯃꯥꯔ ꯊꯣꯛꯈꯤꯕ ꯅꯣꯡꯃꯩ ꯀꯥꯞꯅꯕꯒꯤ ꯊꯧꯗꯣꯛꯇ ꯃ꯭ꯌꯥꯟꯃꯥꯔꯒꯤ ꯂꯍꯨꯂꯨꯞ ꯄꯤꯄꯜꯁ ꯗꯤꯐꯦꯟꯁ ꯐꯣꯔꯁ, PDF ꯑꯃꯁꯨꯡ KNFBꯅ ꯐꯥꯖꯤꯜꯍꯧꯈꯤꯕ ꯄ꯭ꯔꯤꯄꯥꯛꯄꯣꯔꯒꯤ ꯆꯨꯔꯆꯥꯟꯄꯨꯔꯒꯤ ꯁꯥꯏꯀꯣꯠꯇꯒꯤ ꯁꯥꯔꯖꯦꯟ ꯃꯦꯖꯔ ꯔꯣꯕꯥꯔꯠ ꯂꯥꯜꯍꯥꯗꯝ ꯑꯁꯥꯝ ꯔꯥꯏꯐꯜꯁꯅ ꯉꯔꯥꯡ ꯀꯛꯆꯤꯡ ꯄꯨꯂꯤꯁ ꯁ꯭ꯇꯦꯁꯟꯗ ꯁꯤꯟꯅꯔꯛꯈ꯭ꯔꯦ ꯍꯥꯏꯔꯤ꯫ ꯑꯁꯥꯝ ꯔꯥꯏꯐꯜꯁꯀꯤ ꯑꯣꯐꯤꯁꯤꯌꯦꯜ ꯑꯣꯏꯕ ꯄꯥꯎꯅ ꯍꯥꯏꯔꯤꯕꯅ, ꯔꯣꯕꯥꯔꯠ ꯂꯥꯜꯍꯥꯗꯝ ꯑꯁꯤ ꯃꯈꯣꯏꯗ ꯃ꯭ꯌꯥꯟꯃꯥꯔꯒꯤ ꯈꯨꯟꯖꯥꯁꯤꯡꯅ ꯁꯤꯟꯅꯔꯛꯈꯤꯕꯅꯤ꯫ ꯃꯍꯥꯛ ꯁꯤꯟꯅꯔꯛꯄ ꯃꯇꯝꯗ ꯏꯟꯁꯥꯁ ꯑꯦꯛꯁꯀꯥꯂꯤꯕꯔ ꯔꯥꯏꯐꯜꯁ ꯑꯃꯁꯨ ꯌꯥꯎꯔꯛꯈꯤ꯫ ꯃꯤꯑꯣꯏ ꯑꯁꯤ ꯍꯧꯈꯤꯕ ꯆꯍꯤ ꯏꯪ 2018ꯗ ꯃ꯭ꯌꯥꯟꯃꯥꯔ ꯂꯥꯟꯁꯤꯟꯗꯨꯅ ꯄ꯭ꯔꯤꯄꯥꯛꯄꯣꯔꯒꯤ ꯆꯤꯌꯔꯃꯦꯟ ꯄꯥꯂꯤꯞꯀꯤ ꯂꯨꯆꯤꯡ ꯃꯈꯥꯗ ꯄꯥꯔꯇꯤ ꯑꯁꯤꯗ ꯖꯣꯏꯟ ꯇꯧꯈꯤꯕꯅꯤ ꯍꯥꯏꯔꯤ꯫ ꯑꯁꯥꯝ ꯔꯥꯏꯐꯜꯁꯀꯤ ꯄꯥꯎ ꯑꯁꯤꯅ ꯃꯈꯥ ꯇꯥꯅ ꯍꯥꯏꯔꯤꯕꯅ, ꯍꯧꯈꯤꯕ ꯑꯣꯛꯇꯣꯕꯔ 23ꯗ ꯄ꯭ꯔꯤꯄꯥꯛꯄꯣꯔꯒꯤ ꯁꯥꯔꯖꯦꯟ ꯃꯦꯖꯔ ꯔꯣꯕꯥꯔꯠ ꯌꯥꯎꯅ ꯑꯇꯣꯞꯄ ꯀꯦꯗꯔ 38ꯒ ꯂꯣꯏꯅꯅ ꯎꯈ꯭ꯔꯨꯜ ꯗꯤꯁꯇ꯭ꯔꯤꯛ ꯕꯣꯔꯗꯔ ꯃꯌꯥ ꯅꯛꯅ ꯂꯩꯕ ꯃ꯭ꯌꯥꯟꯃꯥꯔꯒꯤ ꯖꯒꯥ ꯑꯃꯗ PDFꯀꯤ ꯀꯥꯡꯕꯨ ꯑꯃꯒ ꯅꯣꯡꯃꯩ ꯀꯥꯞꯅꯈꯤ꯫ ꯅꯣꯡꯃꯩ ꯀꯥꯞꯅꯕꯗꯨꯗ ꯄ꯭ꯔꯤꯄꯥꯛꯄꯣꯔꯒꯤ ꯀꯦꯗꯔ ꯑꯅꯤ ꯑꯃꯁꯨꯡ PLAꯒꯤ ꯀꯦꯞꯇꯦꯟ ꯑꯃ ꯂꯩꯈꯤꯗꯕꯅꯤ꯫ ꯂꯣꯏꯅꯅ PDFꯀꯤ ꯀꯥꯡꯕꯨꯁꯤꯡ ꯑꯗꯨꯅ ꯄ꯭ꯔꯤꯄꯥꯛꯄꯣꯔꯒꯤ ꯀꯦꯗꯔ ꯑꯃ ꯐꯥꯖꯤꯟꯈꯤꯕꯒꯤ ꯚꯤꯗꯤꯑꯣ ꯐꯨꯇꯦꯖ ꯑꯗꯨ ꯁꯣꯁꯤꯌꯦꯜ ꯃꯤꯗꯤꯌꯥꯗ ꯚꯥꯏꯔꯦꯜ ꯑꯣꯏꯈꯤꯕꯅꯤ꯫ ꯍꯥꯏꯔꯤꯕ ꯃꯤꯑꯣꯏ ꯑꯗꯨꯃꯛ ꯑꯁꯥꯝ ꯔꯥꯏꯐꯜꯁꯅ ꯀꯛꯆꯤꯡ ꯄꯨꯂꯤꯁ ꯁ꯭ꯇꯦꯁꯟꯗ ꯁꯤꯟꯅꯔꯛꯈꯤꯕꯅꯤ꯫ ꯈꯨꯠꯊꯣꯛꯅꯕꯒꯤ ꯊꯧꯗꯣꯛ ꯑꯗꯨꯗ ꯂꯩꯈꯤꯗ꯭ꯔꯕ ꯄ꯭ꯔꯤꯄꯥꯛꯄꯣꯔꯒꯤ ꯀꯦꯗꯔ ꯑꯅꯤ ꯑꯃꯁꯨꯡ PLAꯒꯤ ꯀꯦꯗꯔ ꯑꯗꯨꯅ ꯏꯟꯗꯣ ꯃ꯭ꯌꯥꯟꯃꯥꯔ ꯕꯣꯔꯗꯔ ꯉꯥꯛꯂꯤꯕ 5ꯁꯨꯕ ꯑꯁꯥꯝ ꯔꯥꯏꯐꯜꯁꯅ 21ꯁꯨꯕ ꯑꯁꯥꯝ ꯔꯥꯏꯐꯜꯁꯇ ꯁꯤꯟꯅꯔꯕ ꯃꯇꯨꯡ ꯃꯁꯤ ꯄꯨꯂꯤꯁ ꯁ꯭ꯇꯦꯁꯟꯗ ꯁꯤꯟꯅꯔꯛꯈꯤꯕꯅꯤ꯫ ꯂꯣꯏꯅꯅ ꯑꯁꯥꯝ ꯔꯥꯏꯐꯜꯁ ꯑꯃꯁꯨꯡ ꯃꯁꯤ ꯄꯨꯂꯤꯁ ꯑꯅꯤꯅ ꯄꯂꯦꯜ ꯄꯨꯂꯤꯁꯇ ꯊꯥ ꯑꯁꯤꯒꯤ 24ꯒꯤ ꯅꯨꯃꯤꯗꯥꯡꯗ ꯁꯤꯟꯅꯅꯕ ꯍꯣꯠꯅꯕꯗ ꯃꯈꯣꯏꯒꯤ ꯗꯤꯇꯦꯜꯁꯤꯡ ꯑꯗꯨ ꯃꯌꯦꯛ ꯁꯦꯡꯗꯦ ꯍꯥꯏꯗꯨꯅ ꯄꯂꯦꯜ ꯄꯨꯂꯤꯁꯅ ꯂꯧ ꯍꯥꯏꯕ ꯌꯥꯗꯕꯗꯒꯤ ꯀꯛꯆꯤꯡ ꯂꯝꯈꯥꯏꯗ ꯊꯝꯗꯨꯅ ꯃꯤꯌꯥꯝꯅ ꯍꯥꯏꯀꯠ ꯂꯩꯀꯠ ꯇꯝꯂꯕ ꯃꯇꯨꯡꯗ ꯄ꯭ꯔꯤꯄꯥꯛꯄꯣꯔꯒꯤ ꯀꯦꯗꯔ ꯑꯅꯤ ꯑꯗꯨꯅ ꯍꯧꯈꯤꯕ ꯇꯥꯡ 25ꯗ ꯏꯝꯐꯥꯜ ꯋꯦꯁꯀꯤ ꯏꯔꯣꯏꯁꯦꯝꯕ ꯊꯣꯉꯥꯛ ꯂꯥꯏꯔꯦꯝꯕꯒꯤ ꯆꯤꯡꯈꯣꯡꯗ ꯂꯩꯔꯣꯜ ꯆꯟꯈ꯭ꯔꯕꯅꯤ꯫ ꯑꯗꯨꯒ PLAꯒꯤ ꯀꯦꯞꯇꯦꯟ ꯑꯗꯨꯅ ꯉꯔꯥꯡ ꯍꯩꯔꯣꯛ ꯄꯥꯔꯠ 1 ꯎꯃꯪ ꯂꯥꯏꯔꯦꯝꯕꯤ ꯃꯃꯥꯡ ꯍꯩꯔꯣꯛ ꯇꯨꯔꯦꯜ ꯇꯣꯔꯕꯥꯟꯗ ꯂꯩꯔꯣꯜ ꯆꯟꯈꯤꯕꯅꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯈꯔꯅ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯣꯛꯇꯣꯕꯔ 29ꯗ ꯆꯍꯤ 70ꯒꯤ ꯃꯊꯛꯇ ꯂꯩꯕ ꯑꯍꯜꯁꯤꯡꯒꯤ ꯍꯦꯜꯊ ꯁ꯭ꯀꯤꯝ ꯂꯣꯟꯆ ꯇꯧꯔꯒꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯊꯥ ꯑꯁꯤꯒꯤ 29ꯗ ꯂꯩꯕꯥꯛ ꯑꯁꯤꯒꯤ ꯆꯍꯤ 70ꯒꯤ ꯃꯊꯛꯇ ꯂꯩꯕ ꯑꯍꯜꯁꯤꯡꯅ ꯑꯅꯥ ꯂꯥꯌꯦꯡꯒꯤ ꯃꯇꯦꯡ ꯑꯣꯏꯒꯗꯕ ꯍꯦꯜꯊ ꯁ꯭ꯀꯤꯝ ꯂꯣꯟꯆ ꯇꯧꯔꯒꯅꯤ꯫ ꯑꯣꯐꯤꯁꯤꯌꯦꯜ ꯑꯃꯅ ꯐꯣꯡꯗꯣꯛꯈꯤꯕꯗ, ꯆꯍꯤ 70ꯒꯤ ꯃꯊꯛꯇ ꯂꯩꯕ ꯑꯍꯜ ꯈꯨꯗꯤꯡꯃꯛ ꯂꯥꯏꯔꯕ, ꯏꯅꯥꯛ ꯈꯨꯟꯕ ꯅꯠꯇ꯭ꯔꯒꯅ ꯏꯟꯀꯝ ꯌꯥꯝꯅ ꯂꯥꯛꯄ ꯂꯥꯛꯇꯕ ꯏꯃꯨꯡ ꯈꯥꯏꯗꯅ ꯁ꯭ꯀꯤꯝ ꯑꯁꯤꯒꯤ ꯈꯨꯗꯣꯡꯆꯥꯕ ꯐꯪꯒꯅꯤ꯫ ꯑꯌꯨꯁꯃꯥꯟ ꯚꯥꯔꯠ ꯄ꯭ꯔꯙꯥꯟ ꯃꯟꯇ꯭ꯔꯤ ꯖꯟ ꯑꯔꯣꯒ꯭ꯌ ꯌꯣꯖꯅꯥꯒꯤ ꯃꯈꯥꯗ ꯑꯅꯧꯕ ꯁ꯭ꯀꯤꯝ ꯑꯁꯤ ꯆꯠꯊꯒꯗꯕꯅꯤ꯫ ꯔꯨꯇꯤꯟ ꯏꯝꯃꯨꯅꯥꯏꯖꯦꯁꯟꯒꯤ ꯏꯂꯦꯛꯇ꯭ꯔꯣꯅꯤꯛ ꯔꯦꯖꯤꯁꯇꯔ ꯇꯧꯅꯕ ꯌꯨꯋꯤꯟꯁ ꯄꯣꯔꯇꯦꯜꯁꯨ ꯂꯣꯟꯆ ꯇꯧꯒꯅꯤ꯫ ꯇꯣꯉꯥꯟ ꯇꯣꯉꯥꯟꯕ ꯄ꯭ꯔꯣꯖꯦꯛ ꯈꯔꯁꯨ ꯑꯣꯛꯇꯣꯕꯔ 29ꯗ ꯂꯣꯟꯆ ꯇꯧꯅꯕ ꯊꯧꯔꯥꯡ ꯇꯧꯔꯤ꯫ ꯀꯣꯚꯤꯗ-19 ꯊꯦꯡꯅꯅꯕ ꯂꯩꯉꯥꯛꯅ ꯊꯕꯛ ꯄꯥꯏꯈꯠꯈꯤꯕ ꯃꯇꯝꯗ ꯀꯣꯋꯤꯟꯁ ꯄꯣꯔꯇꯦꯜ ꯁꯦꯝꯈꯤꯕꯗꯨꯒꯤ ꯃꯑꯣꯡꯗ ꯃꯤꯔꯣꯟꯕꯤ ꯅꯨꯄꯤ ꯑꯃꯗꯤ ꯄꯣꯛꯄꯗꯒꯤ ꯆꯍꯤ 17 ꯐꯥꯎꯕꯒꯤ ꯃꯅꯨꯡꯗ ꯂꯩꯕ ꯑꯉꯥꯡꯁꯤꯡꯒꯤ ꯏꯝꯃꯨꯅꯥꯏꯖꯦꯁꯟꯒꯤ ꯗꯤꯖꯤꯇꯦꯜ ꯔꯦꯀꯣꯔꯗ ꯊꯝꯅꯕ ꯀꯣꯋꯤꯟ ꯄꯣꯔꯇꯦꯜ ꯑꯁꯤ ꯁꯦꯝꯈꯤꯕꯅꯤ꯫ ꯄ꯭ꯔꯥꯏꯝ ꯃꯤꯅꯤꯁꯇꯔꯅ ꯂꯣꯟꯆ ꯇꯧꯒꯗꯧꯔꯤꯕ ꯆꯍꯤ 70ꯒꯤ ꯃꯊꯛꯇ ꯂꯩꯕ ꯑꯍꯜꯁꯤꯡꯒꯤ ꯍꯦꯜꯊ ꯁ꯭ꯀꯤꯝ ꯑꯁꯤ ꯑꯍꯥꯟꯕ ꯇꯥꯡꯀꯛꯀꯤ ꯑꯣꯏꯅ ꯑꯍꯜ ꯀ꯭ꯔꯣꯔ 6ꯀꯤ ꯃꯊꯛꯇ ꯈꯨꯗꯣꯡꯆꯥꯕ ꯄꯤꯒꯅꯤ ꯍꯥꯏꯔꯤ꯫ ꯄꯥꯔꯤ, ꯏꯟꯀꯝ ꯌꯥꯝꯅ ꯂꯥꯛꯄ ꯅꯠꯇ꯭ꯔꯒꯅ ꯂꯥꯛꯇꯕꯒꯤ ꯋꯥꯐꯝ ꯈꯥꯏꯗꯅ ꯆꯍꯤ 70 ꯁꯨꯔꯕ ꯑꯍꯜ ꯈꯨꯗꯤꯡꯃꯛꯇ ꯀꯥꯟꯅꯕ ꯄꯤꯒꯗꯕ ꯍꯦꯜꯊ ꯁ꯭ꯀꯤꯝ ꯑꯁꯤꯅ ꯏꯝꯄꯦꯅꯦꯜ ꯍꯣꯁꯄꯤꯇꯥꯜꯁꯤꯡꯗ ꯂꯨꯄꯥ ꯂꯥꯈ 5 ꯐꯥꯎꯕ ꯂꯥꯌꯦꯡꯕꯒꯤ ꯇꯦꯡꯕꯥꯡꯒꯤ ꯈꯨꯗꯣꯡꯆꯥꯕ ꯐꯪꯒꯅꯤ꯫ ꯍꯤꯜ ꯑꯃꯗꯤ ꯌꯨꯅꯤꯌꯟ ꯇꯦꯔꯤꯇꯣꯔꯤꯁꯤꯡꯒꯤ ꯆꯍꯤ 70 ꯁꯨꯔꯕ ꯑꯍꯜꯁꯤꯡꯅ ꯁ꯭ꯀꯤꯝ ꯑꯁꯤꯒꯤ ꯑꯦꯄ꯭ꯂꯥꯏ ꯇꯧꯕ ꯌꯥꯔꯒꯅꯤ꯫ PMJAYꯒꯤ ꯄꯣꯔꯇꯦꯜꯗ ꯔꯦꯖꯤꯁꯇꯔ ꯇꯧꯗꯨꯅ ꯁ꯭ꯀꯤꯝ ꯑꯁꯤꯒꯤꯗꯃꯛꯇ ꯑꯦꯄ꯭ꯂꯥꯏ ꯇꯧꯕ ꯌꯥꯏ꯫ ꯑꯌꯨꯁꯃꯥꯟ ꯀꯥꯔꯗ ꯄꯥꯏꯔꯕꯁꯤꯡꯒꯤ ꯑꯣꯏꯅꯁꯨ ꯑꯅꯧꯕ ꯁ꯭ꯀꯤꯝ ꯑꯁꯤꯒꯤ ꯑꯣꯏꯅ ꯀꯥꯔꯗ ꯂꯧꯅꯕ ꯑꯦꯄ꯭ꯂꯥꯏ ꯇꯧꯒꯗꯕꯅꯤ꯫ ꯁꯦꯟꯇ꯭ꯔꯦꯜ ꯒꯣꯚꯔꯟꯃꯦꯟꯠꯀꯤ ꯍꯦꯜꯊ ꯁ꯭ꯀꯤꯝ, ꯑꯦꯛꯁ ꯁꯔꯚꯤꯁꯃꯦꯟ ꯅꯠꯇ꯭ꯔꯒꯅ ꯑꯌꯨꯁꯃꯥꯟ ꯁꯦꯟꯇ꯭ꯔꯦꯜ ꯑꯥꯔꯝ ꯐꯣꯔꯁ ꯁ꯭ꯀꯤꯝꯗ ꯌꯥꯎꯔꯤꯕꯁꯤꯡꯅꯁꯨ ꯍꯥꯟꯅꯒꯤ ꯁ꯭ꯀꯤꯝ ꯑꯁꯤꯗ ꯌꯥꯎꯕ ꯅꯠꯇ꯭ꯔꯒꯅ ꯑꯅꯧꯕ ꯁ꯭ꯀꯤꯝ ꯑꯁꯤꯗ ꯌꯥꯎꯕ ꯍꯥꯏꯕꯁꯤ ꯃꯁꯥ ꯃꯁꯥꯅ ꯈꯪꯖꯕ ꯌꯥꯒꯅꯤ꯫ ꯁꯦꯟꯇ꯭ꯔꯦꯜ ꯒꯣꯚꯔꯟꯃꯦꯟꯠꯅ ꯄꯥꯏꯈꯠꯄ ꯑꯌꯨꯁꯃꯥꯟ ꯚꯥꯔꯠ ꯁ꯭ꯀꯤꯝ ꯑꯁꯤꯅ ꯃꯤꯌꯥꯝꯒꯤ ꯑꯅꯥ ꯂꯥꯌꯦꯡꯒꯤ ꯊꯕꯛꯇ ꯆꯥꯎꯅ ꯃꯇꯦꯡ ꯑꯣꯏꯒꯅꯤ꯫ AB-PMJAY ꯁ꯭ꯀꯤꯝꯒꯤ ꯃꯈꯥꯗ ꯌꯨꯝꯊꯣꯡ ꯀ꯭ꯔꯣꯔ 10.74 ꯈꯨꯗꯣꯡꯆꯥꯕ ꯂꯧꯅꯈ꯭ꯔꯦ꯫ ꯃꯈꯥ ꯇꯥꯅ ꯁ꯭ꯀꯤꯝ ꯑꯁꯤꯒꯤ ꯈꯨꯗꯣꯡꯆꯥꯕ ꯐꯪꯕ ꯌꯥꯕ ꯈꯨꯗꯤꯡꯃꯛ ꯑꯦꯄ꯭ꯂꯥꯏ ꯇꯧꯗꯨꯅ ꯐꯪꯕ ꯌꯥꯒꯅꯤ꯫ ꯍꯦꯜꯊ ꯁ꯭ꯀꯤꯝ ꯄꯥꯏꯈꯠꯄ ꯑꯁꯤꯅ ꯂꯩꯕꯥꯛ ꯑꯁꯤꯒꯤ ꯂꯥꯏꯔꯕ ꯏꯃꯨꯡ ꯀꯌꯥꯒꯤ ꯃꯤꯑꯣꯏꯁꯤꯡ ꯅꯥꯔꯛꯄ ꯃꯇꯝꯗ ꯏꯝꯄꯦꯅꯦꯜ ꯍꯣꯁꯄꯤꯇꯥꯜꯁꯤꯡꯗ ꯂꯥꯌꯦꯡꯕꯗ ꯆꯥꯎꯅ ꯃꯇꯦꯡ ꯄꯥꯡꯂꯤ꯫ ꯏꯃꯨꯡ ꯀꯌꯥꯅ ꯑꯅꯥ ꯂꯥꯌꯦꯡꯒꯤꯗꯃꯛ ꯑꯋꯥꯕ ꯑꯃ ꯃꯥꯌꯣꯛꯅꯕ ꯑꯗꯨ ꯌꯦꯡꯂꯒ ꯑꯁꯤꯒꯨꯝꯕ ꯈꯣꯡꯊꯥꯡ ꯑꯁꯤ ꯁꯦꯟꯇ꯭ꯔꯦꯜ ꯒꯣꯚꯔꯟꯃꯦꯟꯠꯅ ꯄꯥꯏꯈꯠꯂꯛꯈꯤꯕꯅꯤ꯫ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯗ ꯆꯠꯅꯕ ꯍꯧꯈ꯭ꯔꯕ ꯑꯌꯨꯁꯃꯥꯟ ꯚꯥꯔꯠ ꯄ꯭ꯔꯥꯏꯝ ꯃꯤꯅꯤꯁꯇꯔ ꯖꯟ ꯑꯥꯔꯣꯒ꯭ꯌ ꯌꯣꯖꯅꯥꯒꯤ ꯈꯨꯗꯣꯡꯆꯥꯕ ꯐꯪꯕ ꯌꯥꯕꯒꯤ ꯀꯦꯇꯥꯒꯣꯔꯤ ꯆꯟꯕ ꯌꯨꯝꯊꯣꯡꯁꯤꯡꯅ ꯁ꯭ꯀꯤꯝ ꯑꯁꯤꯒꯤ ꯈꯨꯗꯣꯡꯆꯥꯕ ꯂꯧꯕ ꯌꯥꯒꯅꯤ꯫ ꯍꯧꯈꯤꯕ ꯆꯍꯤ ꯈꯔ ꯑꯁꯤꯗ ꯂꯩꯕꯥꯛ ꯑꯁꯤꯒꯤ ꯃꯤꯑꯣꯏ ꯀꯌꯥ ꯁ꯭ꯀꯤꯝ ꯑꯁꯤꯒꯤ ꯈꯨꯗꯣꯡꯆꯥꯕ ꯂꯧꯗꯨꯅ ꯏꯝꯄꯦꯅꯦꯜ ꯍꯣꯁꯄꯤꯇꯥꯜꯁꯤꯡꯗ ꯁꯦꯜ ꯇꯤꯡꯗꯅ ꯂꯥꯌꯦꯡꯅꯈ꯭ꯔꯦ ꯍꯥꯏꯅꯁꯨ ꯃꯈꯥ ꯇꯥꯔꯤ ꯍꯥꯏꯅ ꯄꯥꯎ ꯑꯁꯤꯗ ꯄꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯀꯨꯝꯖꯥ ꯏꯪ 2026ꯇ ꯄꯥꯡꯊꯣꯛꯀꯗꯧꯔꯤꯕ ꯕꯦꯡꯒꯜ ꯑꯦꯁꯦꯝꯕ꯭ꯂꯤ ꯃꯤꯈꯜꯗ BJPꯅ ꯄꯥꯋꯔꯗ ꯂꯥꯛꯂꯕꯗꯤ ꯁꯦꯟꯖꯥ ꯊꯨꯝꯖꯥ ꯃꯨꯊꯠꯀꯅꯤ, ꯃꯤꯇꯣꯞ ꯆꯪꯁꯤꯜꯂꯛꯄ ꯊꯤꯡꯒꯅꯤ, ꯑꯃꯤꯠ ꯁꯥꯍ꯫ ꯀꯨꯝꯖꯥ ꯏꯪ 2026ꯇ ꯄꯥꯡꯊꯣꯛꯀꯗꯧꯔꯤꯕ ꯕꯦꯡꯒꯜ ꯑꯦꯁꯦꯝꯕ꯭ꯂꯤ ꯃꯤꯈꯜꯗ BJPꯅ ꯄꯥꯋꯔꯗ ꯂꯥꯛꯂꯕꯗꯤ ꯁꯦꯟꯖꯥ ꯊꯨꯝꯖꯥ ꯑꯃꯗꯤ ꯃꯄꯥꯟ ꯂꯩꯕꯥꯛꯇꯒꯤ ꯃꯤꯇꯣꯞ ꯆꯪꯁꯤꯜꯂꯛꯄ ꯃꯄꯨꯡ ꯐꯥꯅ ꯊꯤꯡꯒꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈ꯭ꯔꯦ꯫ ꯏꯟꯗꯣ ꯕꯪꯒ꯭ꯂꯥꯗꯦꯁ ꯕꯣꯔꯗꯔ ꯃꯅꯥꯛꯇ ꯂꯩꯕ ꯄꯦꯇ꯭ꯔꯥꯄꯣꯜ ꯂꯦꯟ ꯄꯣꯔꯠꯀꯤ ꯑꯅꯧꯕ ꯄꯦꯁꯦꯟꯖꯔ ꯇꯔꯃꯤꯅꯦꯜꯁ ꯕꯤꯜꯗꯤꯡ ꯑꯃꯗꯤ ꯀꯥꯔꯒꯣ ꯒꯦꯠ ꯁꯪꯒꯥꯕꯒꯤ ꯊꯧꯔꯝꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯍꯥꯏꯈꯤ, ꯃꯄꯥꯟ ꯂꯩꯕꯥꯛꯇꯒꯤ ꯀꯥꯡꯂꯣꯟ ꯀꯥꯏꯅ ꯆꯪꯁꯤꯜꯂꯛꯄ ꯃꯤꯇꯣꯞꯁꯤꯡ ꯃꯄꯨꯡ ꯐꯥꯅ ꯊꯤꯡꯂꯕ ꯃꯇꯝꯗ ꯕꯦꯡꯒꯜꯗ ꯏꯪ ꯇꯞꯄ ꯄꯨꯔꯛꯀꯅꯤ꯫ ꯀꯨꯝꯖꯥ ꯏꯪ 2026ꯇ ꯄꯥꯡꯊꯣꯛꯀꯗꯧꯔꯤꯕ ꯕꯦꯡꯒꯜ ꯑꯦꯁꯦꯝꯕ꯭ꯂꯤ ꯃꯤꯈꯜꯗ BJPꯅ ꯄꯥꯋꯔꯗ ꯂꯥꯛꯂꯕꯗꯤ ꯕꯦꯡꯒꯜꯗ ꯃꯄꯥꯟ ꯂꯩꯕꯥꯛꯇꯒꯤ ꯀꯥꯡꯂꯣꯟ ꯀꯥꯏꯅ ꯆꯪꯁꯤꯜꯂꯛꯂꯤꯕꯁꯤꯡ ꯃꯄꯨꯡ ꯐꯥꯅ ꯊꯤꯡꯕꯒ ꯂꯣꯏꯅꯅ ꯁꯦꯟꯖꯥ ꯊꯨꯝꯖꯥ ꯃꯨꯊꯠꯀꯅꯤ꯫ ꯄꯣꯂꯤꯇꯤꯀꯦꯜꯒꯤ ꯑꯍꯣꯡꯕ ꯂꯥꯛꯀꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯂꯩꯉꯥꯛ ꯑꯁꯤꯅ ꯀꯣꯜꯀꯇꯥꯒꯤ ꯃꯤꯌꯥꯝꯒꯤꯗꯃꯛꯇ ꯌꯥꯏꯐꯅꯕ ꯊꯥꯗꯈꯤꯕ ꯐꯟ ꯀꯌꯥ ꯇ꯭ꯔꯤꯅꯥꯃꯨꯜꯒꯤ ꯂꯨꯆꯤꯡꯕ ꯀꯌꯥꯅ ꯁꯦꯟꯖꯥ ꯊꯨꯝꯖꯥ ꯇꯧꯗꯨꯅ ꯃꯥꯡꯍꯜꯂꯤ꯫ ꯇ꯭ꯔꯤꯅꯥꯃꯨꯜ ꯀꯣꯡꯒ꯭ꯔꯦꯁꯅ ꯂꯨꯆꯤꯡꯕ ꯂꯩꯉꯥꯛ ꯑꯁꯤꯗ ꯁꯦꯟꯖꯥ ꯊꯨꯝꯖꯥꯒꯤ ꯊꯧꯑꯣꯡ ꯀꯌꯥ ꯂꯩ꯫ ꯆꯤꯐ ꯃꯤꯅꯤꯁꯇꯔ ꯃꯃꯇꯥ ꯕꯦꯅꯔꯖꯤꯅ MGNREGAꯒꯤ ꯊꯕꯛꯇ ꯏꯟꯖꯁꯇꯤꯁ ꯆꯥꯈꯩ ꯍꯥꯏꯕ ꯋꯥꯐꯝ ꯐꯣꯡꯗꯣꯛꯏ꯫ ꯑꯗꯨꯕꯨ ꯍꯧꯈꯤꯕ ꯆꯍꯤ 10ꯔꯣꯝ ꯑꯁꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯂꯩꯉꯥꯛ ꯑꯁꯤꯅ NREGAꯒꯤꯗꯃꯛ ꯂꯨꯄꯥ ꯀ꯭ꯔꯣꯔ 56,000ꯂꯣꯝ ꯊꯥꯗꯈ꯭ꯔꯦ꯫ ꯊꯥꯗꯈꯤꯕ ꯁꯦꯟꯐꯝꯁꯤꯡ ꯑꯁꯤ ꯁꯦꯟꯖꯥ ꯊꯨꯝꯖꯥ ꯇꯧꯕ ꯇ꯭ꯔꯤꯅꯥꯃꯨꯜ ꯀꯣꯡꯒ꯭ꯔꯦꯁꯀꯤ ꯂꯨꯆꯤꯡꯕꯁꯤꯡꯒꯤ ꯈꯨꯠꯇ ꯆꯪꯈꯤ꯫ ꯁꯦꯟꯐꯝꯁꯤꯡ ꯑꯁꯤ ꯀꯗꯥꯏꯗ ꯆꯠꯈꯤꯕꯒꯦ ꯍꯥꯏꯕ ꯍꯪꯅꯤꯡꯉꯥꯏ ꯑꯣꯏ꯫ ꯁꯦꯟꯐꯝ ꯑꯁꯤ ꯃꯤꯌꯥꯝꯅ ꯆꯠꯈꯤꯕ꯭ꯔꯥ ꯅꯠꯇ꯭ꯔꯒꯅ ꯇ꯭ꯔꯤꯅꯥꯃꯨꯜ ꯀꯣꯡꯒ꯭ꯔꯦꯁꯇ ꯆꯠꯈꯤꯕ꯭ꯔꯥ ꯍꯥꯏꯕꯁꯤꯁꯨ ꯍꯪꯕ ꯌꯥꯕ ꯑꯃꯅꯤ꯫ ꯀꯨꯝꯖꯥ ꯏꯪ 2026ꯀꯤ ꯑꯦꯁꯦꯝꯕ꯭ꯂꯤ ꯃꯤꯈꯜ ꯑꯁꯤꯒꯤ ꯃꯇꯨꯡꯗ BJPꯅ ꯄꯥꯋꯔꯗ ꯍꯜꯂꯛꯂꯕꯗꯤ ꯕꯦꯡꯒꯜꯒꯤ ꯑꯐꯕ ꯅꯨꯃꯤꯠ ꯂꯥꯛꯂꯒꯅꯤ꯫ ꯀꯥꯡꯂꯣꯟ ꯀꯥꯏꯅ ꯆꯪꯁꯤꯜꯂꯛꯄ ꯃꯤꯇꯣꯞꯁꯤꯡ ꯊꯤꯡꯕꯒ ꯂꯣꯏꯅꯅ ꯏꯪ ꯇꯞꯄ ꯄꯨꯔꯛꯇꯨꯅ ꯆꯥꯎꯈꯠ ꯊꯧꯔꯥꯡꯗ ꯃꯥꯡꯂꯣꯝꯗ ꯆꯪꯁꯤꯜꯂꯒꯅꯤ꯫ ꯆꯥꯎꯈꯠ ꯊꯧꯔꯥꯡꯒꯤ ꯊꯕꯛ ꯀꯌꯥ ꯃꯥꯡꯂꯣꯝꯗ ꯆꯪꯁꯤꯜꯂꯛꯄ ꯃꯇꯝꯗ ꯃꯤꯌꯥꯝꯒꯤ ꯌꯥꯏꯐꯕ ꯑꯣꯏꯒꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯋꯦꯁ ꯕꯦꯡꯒꯜ ꯃꯤꯌꯥꯝꯒꯤ ꯌꯥꯏꯐꯅꯕ ꯃꯤꯠꯌꯦꯡ ꯀꯌꯥ ꯆꯪꯂꯤ꯫ ꯉꯁꯤ ꯁꯪꯒꯥꯔꯤꯕ ꯑꯅꯧꯕ ꯄꯦꯁꯦꯟꯖꯔ ꯇꯔꯃꯤꯅꯦꯜ ꯕꯤꯜꯗꯤꯡ ꯑꯁꯤꯅ ꯏꯟꯗꯤꯌꯥ ꯑꯃꯗꯤ ꯕꯪꯒ꯭ꯂꯥꯗꯦꯁꯀꯤ ꯃꯔꯛꯇ ꯆꯠꯊꯣꯛ ꯆꯠꯁꯤꯟ ꯇꯧꯕꯗ ꯈꯨꯗꯣꯡꯆꯥꯕ ꯀꯌꯥ ꯑꯣꯏꯔꯒꯅꯤ꯫ ꯑꯅꯧꯕ ꯇꯔꯃꯤꯅꯦꯜ ꯕꯤꯜꯗꯤꯡ ꯑꯁꯤꯗ ꯑꯅꯧꯕ ꯇꯦꯛꯅꯣꯂꯣꯖꯤꯒꯤ ꯃꯆꯥꯛ ꯃꯊꯨꯝ ꯀꯌꯥ ꯌꯥꯎꯔꯤ꯫ ꯃꯦꯗꯤꯀꯦꯜ ꯐꯦꯁꯤꯂꯤꯇꯤ, VIPꯁꯤꯡꯒꯤ ꯂꯩꯐꯝ, ꯏꯟꯐꯦꯟꯠꯁ ꯐꯤꯗꯤꯡ ꯔꯨꯝ ꯑꯃꯗꯤ ꯑꯅꯧꯕ ꯃꯆꯥꯛ ꯀꯌꯥ ꯑꯃ ꯍꯥꯞꯂꯤ꯫ ꯑꯅꯧꯕ ꯄꯦꯁꯦꯟꯖꯔ ꯇꯔꯃꯤꯅꯦꯜ ꯕꯤꯜꯗꯤꯡ ꯑꯁꯤ ꯃꯤ 20,000ꯒꯤ ꯀꯦꯄꯥꯁꯤꯇꯤ ꯂꯩꯕ ꯕꯤꯜꯗꯤꯡꯅꯤ꯫ ꯀꯁꯇꯝ, ꯁꯦꯀ꯭ꯌꯨꯔꯤꯇꯤ ꯁꯔꯚꯤꯁꯅꯆꯤꯡꯕ ꯀꯌꯥꯒꯤ ꯃꯐꯝꯁꯨ ꯌꯥꯎꯔꯤ꯫ ꯆꯪꯕ ꯑꯃꯗꯤ ꯊꯣꯛꯄ ꯑꯁꯤꯁꯨ ꯑꯣꯇꯣꯃꯦꯇꯦꯗ ꯁꯤꯁꯇꯦꯝ ꯑꯣꯏꯒꯅꯤ꯫ ꯄꯦꯇ꯭ꯔꯥꯄꯣꯜ ꯑꯁꯤ ꯁꯥꯎꯊ ꯑꯦꯁꯤꯌꯥꯒꯤ ꯑꯣꯏꯅ ꯈ꯭ꯋꯥꯏꯗꯒꯤ ꯆꯥꯎꯕ ꯂꯦꯟ ꯄꯣꯔꯠꯁꯤꯡꯒꯤ ꯃꯅꯨꯡꯗ ꯑꯃꯅꯤ꯫ ꯃꯁꯤꯅ ꯄꯦꯁꯦꯟꯖꯔꯁꯤꯡꯒꯤ ꯃꯨꯚꯃꯦꯟꯠꯇꯁꯨ ꯑꯆꯧꯕ ꯈꯨꯗꯣꯡꯆꯥꯕ ꯂꯩꯒꯅꯤ꯫ ꯏꯟꯗꯤꯌꯥ ꯑꯃꯗꯤ ꯕꯪꯒ꯭ꯂꯥꯗꯦꯁꯀꯤ ꯃꯔꯛꯇ ꯇ꯭ꯔꯦꯗꯀꯤ ꯊꯕꯛ ꯆꯠꯊꯔꯤꯕ ꯃꯁꯤꯒꯤ ꯆꯥꯗ 70ꯗꯤ ꯂꯦꯟ ꯄꯣꯔꯠ ꯑꯁꯤ ꯐꯥꯎꯔꯒ ꯆꯠꯂꯤ꯫ ꯏꯟꯗꯤꯌꯥꯒꯤ ꯑꯣꯏꯅ ꯈ꯭ꯋꯥꯏꯗꯒꯤ ꯆꯥꯎꯕ ꯏꯟꯇꯔꯅꯦꯁꯅꯦꯜ ꯏꯃꯤꯒ꯭ꯔꯦꯁꯟ ꯄꯣꯔꯠꯁꯤꯡꯒꯤ ꯃꯅꯨꯡꯗ ꯄꯦꯇ꯭ꯔꯥꯄꯣꯜꯁ ꯂꯦꯟ ꯄꯣꯔꯠ ꯑꯁꯤꯅ ꯅꯤꯄꯥꯟꯁꯨꯕ ꯄꯣꯖꯤꯁꯟꯗ ꯂꯩꯔꯤ ꯍꯥꯏꯅꯁꯨ ꯃꯈꯥ ꯇꯥꯈꯤ꯫ ꯑꯇꯣꯞꯄ ꯄꯥꯎ ꯑꯃꯅ, ꯕꯪꯒ꯭ꯂꯥꯗꯦꯁꯅ BSF BGB ꯂꯦꯚꯦꯜꯒꯤ ꯊꯥꯛꯇ ꯋꯥꯔꯤ ꯁꯥꯟꯅꯕꯒꯤ ꯃꯇꯝ ꯀꯛꯇꯅ ꯌꯩꯊꯣꯛꯈ꯭ꯔꯦ꯫ ꯍꯧꯈꯤꯕ ꯊꯥꯗ ꯏꯟꯗꯤꯌꯥ ꯑꯃꯗꯤ ꯕꯪꯒ꯭ꯂꯥꯗꯦꯁꯀꯤ ꯕꯣꯔꯗꯔ ꯒꯥꯔꯗ ꯇꯧꯔꯤꯕ ꯐꯣꯔꯁꯀꯤ ꯆꯤꯐꯁꯤꯡꯅ ꯃꯊꯪ ꯊꯥꯗ ꯕꯥꯏꯑꯦꯅꯨꯋꯦꯜ DG ꯂꯦꯚꯦꯜꯒꯤ ꯋꯥꯔꯤ ꯁꯥꯟꯅꯕꯒꯤ ꯋꯥꯐꯝ ꯌꯥꯅꯕ ꯄꯨꯔꯛꯈꯤꯕꯅꯤ꯫ ꯑꯗꯨꯝ ꯑꯣꯏꯅꯃꯛ, ꯕꯪꯒ꯭ꯂꯥꯗꯦꯁꯀꯤ ꯃꯥꯏꯀꯩꯗꯒꯤ ꯍꯥꯏꯔꯛꯈꯤꯕꯒꯤ ꯃꯇꯨꯡ ꯏꯟꯅ ꯋꯥꯔꯤ ꯁꯥꯟꯅꯕꯒꯤ ꯃꯇꯝ ꯑꯗꯨ ꯌꯩꯊꯣꯛꯈ꯭ꯔꯦ ꯍꯥꯏꯅ ꯄꯥꯎꯒꯤ ꯁꯣꯔꯁ ꯑꯃꯒꯤ ꯃꯇꯨꯡ ꯏꯟꯅ ꯐꯣꯡꯗꯣꯛꯂꯤ꯫ ꯅꯕꯦꯝꯕꯔ 18ꯗꯒꯤ 22 ꯐꯥꯎꯕꯗ ꯋꯥꯔꯤ ꯁꯥꯟꯅꯕ ꯑꯗꯨ ꯄꯥꯡꯊꯣꯛꯅꯕ ꯃꯇꯝ ꯂꯦꯞꯅꯔꯝꯕꯅꯤ ꯍꯥꯏꯔꯤ꯫ ꯕꯪꯒ꯭ꯂꯥꯗꯦꯁꯀꯤ ꯑꯣꯏꯅꯗꯤ ꯕꯣꯔꯗꯔ ꯒꯥꯔꯗ ꯕꯪꯒ꯭ꯂꯥꯗꯦꯁ, BGBꯒꯤ ꯗꯥꯏꯔꯦꯛꯇꯔ ꯖꯦꯅꯔꯦꯜꯁ ꯑꯣꯏꯔꯤꯕ ꯃꯦꯖꯔ ꯖꯦꯅꯔꯦꯜꯁ ꯃꯨꯍꯝꯃꯗ ꯑꯁꯥꯐꯨ ꯖꯃꯟ ꯁꯤꯗꯤꯀꯤꯅ ꯂꯨꯆꯤꯡꯒꯗꯕꯅꯤ ꯍꯥꯏꯔꯤ꯫ ꯕꯪꯒ꯭ꯂꯥꯗꯦꯁꯀꯤ ꯃꯥꯏꯀꯩꯗꯒꯤ ꯏꯟꯗꯤꯌꯥꯒꯤ ꯀꯦꯄꯤꯇꯦꯜꯁ ꯅ꯭ꯌꯨ ꯗꯤꯜꯂꯤꯗ ꯄꯥꯡꯊꯣꯛꯀꯗꯕ ꯃꯤꯐꯝ ꯑꯗꯨ ꯂꯥꯛꯄ ꯉꯝꯂꯔꯣꯏ ꯍꯥꯏꯅ ꯈꯪꯍꯜꯂꯛꯄꯗꯒꯤ ꯃꯔꯨꯑꯣꯏꯅ ꯋꯥꯔꯤ ꯁꯥꯟꯅꯕ ꯑꯗꯨ ꯌꯩꯊꯣꯛꯈꯤꯕꯅꯤ ꯍꯥꯏꯔꯤ꯫ BGBꯒꯤ ꯃꯥꯏꯀꯩꯗꯒꯤꯁꯨ ꯄ꯭ꯔꯦꯁ ꯁ꯭ꯇꯦꯠꯃꯦꯟꯠ ꯑꯃ ꯄꯤꯗꯨꯅ ꯋꯥꯔꯤ ꯁꯥꯟꯅꯕ ꯑꯗꯨ ꯌꯥꯎꯕ ꯉꯝꯂꯔꯣꯏ ꯍꯥꯏꯅ ꯕꯪꯒ꯭ꯂꯥꯗꯦꯁ ꯃꯤꯗꯤꯌꯥꯗ ꯐꯣꯡꯗꯣꯛꯈꯤꯕ ꯂꯩꯈ꯭ꯔꯦ꯫ ꯃꯁꯤ ꯃꯔꯨꯑꯣꯏꯅ ꯍꯧꯖꯤꯛ ꯂꯩꯕꯥꯛ ꯑꯁꯤꯗ ꯑꯣꯏꯔꯛꯂꯤꯕ ꯄꯣꯂꯤꯇꯤꯀꯦꯜꯒꯤ ꯑꯣꯏꯕ ꯐꯤꯕꯝ ꯑꯁꯤꯒ ꯃꯔꯤ ꯂꯩꯅꯅꯅꯤ ꯍꯥꯏꯔꯤ꯫ ꯍꯧꯖꯤꯛꯃꯛꯀꯤ ꯑꯣꯏꯅꯗꯤ ꯑꯅꯧꯕ ꯅꯨꯃꯤꯠ ꯇꯥꯔꯤꯛꯅꯆꯤꯡꯕ ꯑꯗꯨ ꯂꯥꯎꯊꯣꯛꯄ ꯂꯩꯇ꯭ꯔꯤ ꯍꯥꯏꯔꯤ꯫ ꯕꯪꯒ꯭ꯂꯥꯗꯦꯁ ꯃꯤꯗꯤꯌꯥꯅ ꯐꯣꯡꯗꯣꯛꯈꯤꯕ ꯋꯥꯐꯝ ꯑꯃꯗ BGBꯒꯤ Deputy Director General Media Colonel Muhammad ꯁꯔꯤꯐꯨꯜ ꯏꯁꯂꯥꯝꯅ ꯋꯥꯐꯝ ꯑꯗꯨꯒꯤ ꯃꯇꯥꯡꯗ ꯀꯟꯐꯔꯝ ꯇꯧꯈ꯭ꯔꯦ꯫ ꯏꯟꯗꯤꯌꯥꯒꯤ ꯍꯣꯝ ꯃꯤꯅꯤꯁꯇ꯭ꯔꯤꯒꯤ ꯃꯥꯏꯀꯩꯗꯒꯤꯁꯨ BGBꯅ ꯍꯥꯏꯔꯛꯈꯤꯕꯗꯨꯒꯤ ꯃꯇꯨꯡ ꯏꯟꯅ ꯑꯌꯥꯕ ꯄꯤꯗꯨꯅ ꯋꯥꯔꯤ ꯁꯥꯟꯅꯕꯒꯤ ꯃꯇꯝ ꯑꯗꯨ ꯌꯩꯊꯣꯛꯈꯤꯕꯅꯤ꯫ ꯕꯪꯒ꯭ꯂꯥꯗꯦꯁꯇ ꯍꯧꯖꯤꯛ ꯑꯣꯏꯔꯛꯂꯤꯕ ꯔꯥꯖꯅꯤꯇꯤꯒꯤ ꯆꯔꯥꯡꯅꯕ ꯐꯤꯕꯝ ꯑꯁꯤꯅ ꯃꯔꯝ ꯑꯣꯏꯔꯒ ꯂꯩꯕꯥꯛ ꯁꯤꯟꯕ ꯊꯨꯡꯅ BGBꯒꯤ ꯑꯣꯐꯤꯁꯤꯌꯦꯜꯁꯤꯡ ꯗꯤꯄ꯭ꯂꯣꯏ ꯇꯧꯔꯤ ꯍꯥꯏꯔꯤ꯫ ꯏꯟꯗꯤꯌꯥ ꯑꯃꯗꯤ ꯕꯪꯒ꯭ꯂꯥꯗꯦꯁꯀꯤ ꯕꯣꯔꯗꯔ ꯒꯥꯔꯗꯁꯤꯡꯒꯤ ꯃꯔꯛꯇ ꯔꯨꯇꯤꯟ ꯑꯣꯏꯅ ꯋꯥꯔꯤ ꯁꯥꯟꯅꯕꯒꯤ ꯊꯕꯛꯁꯤꯡ ꯑꯁꯤ ꯑꯗꯨꯃꯛ ꯆꯠꯊꯗꯨꯅ ꯂꯥꯛꯄꯅꯤ꯫ ꯑꯗꯨꯕꯨ ꯕꯪꯒ꯭ꯂꯥꯗꯦꯁꯇ ꯄ꯭ꯔꯥꯏꯝ ꯃꯤꯅꯤꯁꯇꯔ ꯁꯦꯈ ꯍꯁꯤꯅꯥ ꯑꯣꯒꯁ 5ꯗ ꯃꯐꯝ ꯊꯥꯗꯣꯛꯇꯨꯅ ꯆꯠꯈꯤꯕꯗꯒꯤ ꯃꯣꯍꯝꯃꯗ ꯌꯨꯅꯨꯁꯅ ꯂꯨꯆꯤꯡꯕ ꯏꯟꯇꯔꯤꯝ ꯒꯣꯚꯔꯟꯃꯦꯟꯠ ꯑꯃ ꯂꯤꯡꯈ꯭ꯔꯕ ꯃꯇꯨꯡ ꯇꯥꯔꯛꯄꯗ ꯂꯩꯕꯥꯛ ꯑꯅꯤꯒꯤ ꯃꯔꯛꯇ ꯑꯍꯥꯟꯕ ꯑꯣꯏꯅ ꯋꯥꯔꯤ ꯁꯥꯟꯅꯕꯗꯨ ꯄꯥꯡꯊꯣꯛꯄ ꯑꯣꯏꯒꯗꯧꯔꯤꯕꯅꯤ ꯍꯥꯏꯔꯤ꯫ BGB ꯑꯃꯗꯤ ꯏꯟꯗꯤꯌꯥꯒꯤ BSFꯀꯤ ꯃꯔꯛꯇ ꯍꯟꯗꯛꯀꯤ ꯃꯇꯝ ꯈꯔ ꯑꯁꯤꯗ ꯃꯨꯛꯅꯕꯒꯤ ꯊꯧꯑꯣꯡꯁꯤꯡꯁꯨ ꯍꯦꯟꯒꯠꯂꯛꯂꯤ꯫ ꯕꯪꯒ꯭ꯂꯥꯗꯦꯁꯀꯤ ꯍꯥꯏ ꯀꯃꯤꯁꯟꯅ ꯑꯣꯛꯇꯣꯕꯔ 7ꯇ ꯏꯟꯗꯤꯌꯥꯗ ꯕꯪꯒ꯭ꯂꯥꯗꯦꯁꯀꯤ ꯅꯦꯁꯅꯦꯜ ꯑꯃ ꯁꯤꯈꯤꯕꯒꯤ ꯃꯇꯥꯡꯗ ꯋꯥꯀꯠ ꯊꯥꯡꯒꯠꯂꯛꯈꯤꯕ ꯂꯩꯈ꯭ꯔꯦ꯫ BSFꯀꯤ official sector commander level flag meetingꯗ ꯈꯪꯍꯟꯈꯤꯕ ꯋꯥꯐꯝ ꯑꯃꯗ ꯈꯨꯠꯂꯥꯏ ꯄꯥꯏꯕ ꯃꯤꯑꯣꯏꯁꯤꯡꯅ ꯏꯟꯗꯤꯌꯟ ꯇꯦꯔꯤꯇꯣꯔꯤꯗ ꯂꯥꯟꯁꯤꯟꯗꯨꯅ ꯆꯪꯁꯤꯟꯅꯅꯕ ꯍꯣꯠꯅꯕꯒ ꯂꯣꯏꯅꯅ ꯖꯋꯥꯟ ꯑꯃꯗ ꯑꯦꯇꯦꯛ ꯇꯧꯗꯨꯅ ꯈꯨꯠꯂꯥꯏ ꯃꯨꯟꯅꯅꯕ ꯍꯣꯠꯅꯔꯛꯄꯗꯒꯤ ꯃꯤꯑꯣꯏ ꯑꯗꯨ ꯀꯥꯞꯇꯨꯅ ꯍꯥꯠꯈꯤꯕꯅꯤ ꯍꯥꯏꯔꯤꯅꯁꯨ ꯄꯥꯎꯁꯤꯗ ꯃꯈꯥ ꯇꯥꯔꯤ꯫ ꯃꯈꯥ ꯆꯠꯊꯔꯛꯄ ꯑꯣꯏꯅ ꯄꯥꯎꯖꯦꯜ ꯄꯥꯎꯆꯦꯒꯤ ꯏꯗꯤꯇꯣꯔꯤꯌꯦꯜ ꯃꯌꯥꯝꯅ ꯊꯝꯖꯒꯦ꯫ ꯋꯥꯊꯣꯛ ꯄꯨꯝꯅꯃꯛꯁꯤꯒꯤ ꯋꯥꯔꯣꯏꯁꯤꯟ ꯄꯨꯔꯛꯄ ꯉꯝꯕ ꯂꯨꯆꯤꯡꯕ ꯂꯩꯔꯤꯕ꯭ꯔꯥ? ꯏꯟꯗꯤꯌꯥꯅ ꯔꯤꯄꯕ꯭ꯂꯤꯛ ꯑꯣꯏꯔꯛꯄ ꯆꯍꯤ 76 ꯆꯪꯁꯤꯜꯂꯛꯂꯕ ꯐꯥꯎꯕ ꯇꯣꯉꯥꯟ ꯇꯣꯉꯥꯟꯕ ꯐꯨꯔꯨꯞꯁꯤꯡꯒꯤ ꯃꯔꯛꯇ ꯂꯩꯔꯤꯕ ꯈꯦꯠꯅꯕꯁꯤꯡ ꯃꯥꯟꯅꯕ ꯊꯥꯛ ꯑꯃꯗ ꯄꯨꯔꯛꯄ ꯉꯝꯗ꯭ꯔꯤ ꯍꯥꯏꯕ ꯌꯥꯏ꯫ ꯏꯟꯗꯤꯌꯥꯅ ꯅꯤꯡꯈꯥ ꯇꯝꯕ ꯐꯪꯂꯕ ꯃꯇꯨꯡꯗ ꯃꯁꯥꯒꯤ ꯂꯩꯉꯥꯛꯂꯣꯟ ꯃꯁꯥꯅ ꯁꯦꯝꯖꯗꯨꯅ ꯂꯩꯉꯥꯛꯂꯣꯟ ꯑꯁꯤꯒꯤ ꯃꯈꯥꯗ ꯀꯥꯡꯂꯨꯞꯀꯤ ꯂꯥꯏꯅꯤꯡ ꯂꯥꯏꯁꯣꯟ, ꯀꯨꯆꯨꯒꯤ ꯈꯦꯠꯅꯕ ꯂꯩꯍꯟꯗꯅ ꯊꯣꯡ ꯃꯥꯟꯅꯅ ꯆꯥꯎꯈꯠꯃꯤꯟꯅꯕ ꯉꯝꯅꯕ ꯄꯥꯟꯗꯝ ꯊꯝꯗꯨꯅ ꯍꯧꯈꯤꯕ ꯆꯍꯤ 76ꯇ ꯍꯦꯟꯅ ꯍꯣꯠꯅꯔꯛꯈꯤꯕꯅꯤ꯫ ꯑꯗꯨꯕꯨ ꯏꯟꯗꯤꯌꯥꯒꯤ ꯂꯩꯉꯥꯛꯂꯣꯟ ꯃꯈꯥꯗ ꯆꯠꯅꯔꯤꯕ ꯆꯠꯅ ꯄꯊꯥꯞꯁꯤꯡꯗ ꯌꯥꯎꯔꯤꯕꯁꯤꯡ ꯃꯄꯨꯡ ꯑꯣꯏꯅ ꯃꯄꯥꯟ ꯊꯣꯡꯒꯤ ꯃꯤꯠꯌꯦꯡꯗ ꯐꯖꯅ ꯎꯔꯕꯁꯨ ꯑꯋꯥꯠ ꯑꯄꯥꯗꯤ ꯃꯁꯤꯡ ꯈꯪꯗꯅ ꯂꯩꯔꯤ ꯍꯥꯏꯕꯁꯤ ꯏꯀꯥꯎ ꯀꯥꯎꯊꯣꯛꯅꯕꯒꯨꯝ ꯇꯧꯔꯤ꯫ ꯄꯨꯝꯅꯃꯛꯄꯨ ꯂꯩꯉꯥꯛ ꯄꯊꯥꯞꯀꯤ ꯁꯤꯡꯀꯛꯁꯤꯡ ꯁꯦꯝꯗꯣꯛꯇꯕ ꯌꯥꯔꯛꯇꯕꯗꯒꯤ ꯍꯧꯈꯤꯕ ꯆꯍꯤ 76 ꯑꯁꯤꯒꯤ ꯃꯅꯨꯡꯗ 109ꯂꯛ ꯁꯦꯝꯗꯣꯛꯈ꯭ꯔꯕꯅꯤ꯫ ꯑꯁꯨꯝꯅ ꯁꯦꯝꯗꯣꯛ ꯁꯦꯝꯖꯤꯟ ꯌꯥꯕ ꯏꯟꯗꯤꯌꯥꯒꯤ ꯂꯩꯉꯥꯛꯂꯣꯟꯒꯤ ꯆꯠꯅ ꯄꯊꯥꯞ ꯑꯁꯤ ꯏꯅꯧ ꯅꯧꯅ ꯁꯦꯝꯗꯣꯛꯇ꯭ꯔꯤꯕ ꯃꯈꯩ ꯍꯥꯟꯅ ꯊꯝꯈꯤꯕ ꯄꯥꯟꯗꯝꯒꯤ ꯂꯝꯕꯤꯗ ꯈꯨꯔꯧ ꯊꯥꯡꯕ ꯉꯥꯛꯇ ꯃꯥꯌꯣꯛꯅꯕ ꯃꯁꯥꯅ ꯇꯥꯕꯅꯤ꯫ ꯏꯟꯗꯤꯌꯥ ꯂꯩꯉꯥꯛꯀꯤ ꯆꯠꯅ ꯄꯊꯥꯞ ꯁꯦꯝꯈꯤꯕ ꯃꯇꯝꯗ ꯑꯋꯥꯡ ꯅꯣꯡꯄꯣꯛ ꯂꯝꯗꯝꯒꯤ ꯆꯤꯡꯅ ꯏꯀꯣꯏ ꯀꯣꯏꯁꯤꯟꯕ ꯅꯤꯡꯊꯧ ꯄꯥꯟꯕ ꯃꯅꯤꯡ ꯃꯈꯥ ꯇꯝꯅ ꯃꯁꯥꯒꯤ ꯂꯩꯉꯥꯛꯂꯣꯟ ꯃꯈꯥꯗ ꯂꯩꯔꯤ꯫ ꯏꯪ 1949ꯒꯤ ꯑꯣꯛꯇꯣꯕꯔꯗ ꯃꯔꯖꯔ ꯑꯦꯒ꯭ꯔꯤꯃꯦꯟꯠꯅꯤ ꯍꯥꯏꯕ ꯁꯨꯞꯂꯝꯒꯤ ꯂꯥꯟ ꯋꯥꯔꯣꯜ ꯃꯈꯥꯗ ꯃꯅꯤꯄꯨꯔ ꯑꯁꯤ ꯏꯟꯗꯤꯌꯥꯗ ꯃꯔꯖ ꯇꯧꯈꯤꯕꯒꯤ ꯁꯥꯡꯂꯕ ꯏꯇꯤꯍꯥꯁ ꯂꯩꯈ꯭ꯔꯦ꯫ ꯑꯗꯨꯅꯅꯤ ꯏꯟꯗꯤꯌꯥꯒꯤ ꯂꯩꯉꯥꯛꯂꯣꯟ ꯁꯦꯝꯕ ꯃꯇꯝꯗ ꯃꯅꯤꯄꯨꯔ ꯌꯥꯎꯈꯤꯗꯦ ꯍꯥꯏꯔꯤꯕꯁꯤ꯫ ꯆꯍꯤ 75ꯒꯤ ꯁꯥꯡꯂꯕ ꯃꯇꯝ ꯑꯁꯤ ꯁ꯭ꯇꯦꯠ ꯑꯁꯤꯒꯤ ꯃꯤꯌꯥꯝꯅ ꯄꯣꯂꯤꯇꯤꯀꯦꯜ ꯁ꯭ꯇꯦꯕꯤꯂꯤꯇꯤ ꯑꯃꯗꯤ ꯁꯦꯜ ꯊꯨꯝꯒꯤ ꯅꯤꯡꯈꯥ ꯇꯝꯕ ꯐꯪꯕ ꯉꯝꯗꯕꯗꯒꯤ ꯃꯥꯏꯀꯩ ꯄꯨꯝꯅꯃꯛꯇ ꯁꯣꯠꯊꯗꯨꯅ ꯃꯤꯃꯥꯟꯅꯕ ꯉꯝꯗꯕꯗꯒꯤ ꯃꯤꯔꯛ ꯃꯤꯆꯟꯊꯤ ꯑꯣꯏꯅ ꯈꯥꯡꯂꯤ ꯍꯥꯏꯕ ꯌꯥꯏ꯫ ꯄꯨꯝꯅꯃꯛ ꯑꯁꯤꯅꯁꯨ ꯑꯣꯏꯕ ꯌꯥꯏ, ꯐꯪꯉꯝꯗꯕ ꯊꯧꯗꯣꯛ ꯋꯥꯊꯣꯛ ꯀꯌꯥꯒꯤ ꯋꯥꯔꯣꯏꯁꯤꯟ ꯄꯨꯔꯛꯅꯕꯒꯤ ꯂꯝꯕꯤ ꯄꯨꯊꯣꯛꯄ ꯉꯝꯗ꯭ꯔꯤ꯫ ꯑꯋꯥꯡꯕ ꯌꯨꯝ ꯀꯩ ꯑꯔꯪ ꯑꯔꯥꯛ ꯈꯔ ꯎꯔꯒ ꯆꯥꯎꯈꯠꯂꯦ ꯍꯥꯏꯅ ꯂꯧꯕꯗꯤ ꯂꯥꯟꯒꯅꯤ꯫ ꯃꯍꯩ ꯃꯁꯤꯡ ꯁꯟꯗꯣꯛꯄꯒ ꯁ꯭ꯇꯦꯠ ꯑꯁꯤꯒ ꯆꯥꯟꯅꯖꯕ ꯃꯁꯥꯒꯤ ꯑꯣꯏꯕ ꯄꯣꯂꯤꯁꯤ ꯃꯁꯛ ꯊꯣꯛꯅ ꯂꯩꯇ꯭ꯔꯤ꯫ ꯕ꯭ꯔꯤꯇꯤꯁꯀꯤ ꯂꯣꯏꯂꯝ ꯑꯣꯏꯔꯤꯉꯩꯗꯒꯤ ꯃꯈꯣꯏꯒꯤ ꯃꯤꯅꯥꯏ ꯑꯣꯏꯕ ꯌꯥꯅꯕꯒꯤ ꯁꯟꯗꯣꯛꯄ ꯏꯗꯨꯀꯦꯁꯟ ꯃꯑꯣꯡ ꯑꯗꯨꯗꯒꯤ ꯄꯨꯝꯍꯣꯡ ꯍꯣꯡꯗꯣꯛꯄ ꯉꯝꯗ꯭ꯔꯤ꯫ ꯃꯩ, ꯏꯁꯤꯡ, ꯂꯝꯕꯤ ꯊꯣꯡ ꯀꯔꯝꯕ ꯐꯤꯕꯝꯗ ꯂꯩꯔꯤꯕꯒꯦ ꯍꯥꯏꯕꯗꯨ ꯄꯨꯝꯅꯃꯛꯅ ꯈꯪꯕꯤꯔꯕꯁꯤꯅꯤ꯫ ꯃꯥꯂꯦꯝꯒꯤ ꯍꯣꯡꯂꯛꯂꯤꯕ ꯌꯥꯑꯣꯜꯗ ꯒ꯭ꯂꯣꯕꯦꯂꯥꯏꯖꯦꯁꯟꯒꯤ ꯁꯥꯐꯨꯅ ꯍꯤꯡꯆꯥꯕꯒꯤ ꯁꯛꯇꯝ ꯂꯧꯗꯨꯅ ꯍꯨꯝꯖꯤꯜꯂꯛꯂꯤꯕꯁꯤ ꯃꯥꯌꯣꯛꯅꯕ ꯉꯝꯅꯕ ꯃꯁꯛ ꯊꯣꯛꯄ ꯀꯔꯤ ꯊꯧꯔꯥꯡꯁꯤꯡ ꯂꯧꯈꯠꯂꯤꯕꯒꯦ ꯍꯥꯏꯕꯗꯨꯁꯨ ꯍꯥꯟꯅ ꯌꯦꯡꯁꯤꯟꯕꯒꯤ ꯇꯉꯥꯏꯐꯗꯕꯗꯨ ꯂꯩꯔꯕꯅꯤ꯫ ꯏꯟꯗꯤꯌꯥꯒꯤ ꯂꯩꯉꯥꯛꯂꯣꯟꯅ ꯂꯩꯕꯥꯛ ꯑꯁꯤꯒꯤ ꯌꯨꯅꯤꯇꯤ, ꯏꯟꯇꯤꯒ꯭ꯔꯤꯇꯤ ꯉꯥꯛꯇꯨꯅ ꯇꯣꯉꯥꯟ ꯇꯣꯉꯥꯟꯕ ꯀꯥꯡꯂꯨꯞ ꯐꯨꯔꯨꯞꯁꯤꯡꯒꯤ ꯃꯔꯛꯇ ꯅꯨꯡꯁꯤ ꯆꯥꯟꯅꯅ ꯂꯩꯃꯤꯟꯅꯕ ꯍꯥꯏꯕ ꯋꯥꯐꯝ ꯑꯃꯗꯤ ꯄꯥꯟꯗꯝ ꯂꯩꯕꯅꯤꯅ, ꯂꯩꯕꯥꯛ ꯃꯅꯨꯡꯒꯤ ꯑꯣꯏꯕ ꯄ꯭ꯔꯣꯕ꯭ꯂꯦꯝ ꯃꯌꯥꯝ ꯂꯩꯔꯤꯕꯁꯤ ꯀꯣꯛꯍꯟꯕ ꯉꯝꯅꯕ ꯄꯣꯂꯤꯇꯤꯀꯦꯜ ꯗꯥꯏꯂꯣꯒꯀꯤ ꯃꯔꯨꯑꯣꯏꯕ ꯍꯦꯟꯒꯠꯂꯛꯂꯤꯕꯅꯤ ꯍꯥꯏꯕ ꯌꯥꯏ꯫ ꯀꯥꯡꯂꯨꯞ ꯐꯨꯔꯨꯞ ꯄꯨꯝꯅꯃꯛ ꯀꯣꯟꯁꯤꯟꯕ ꯉꯝꯕ ꯑꯅꯧꯕ ꯂꯩꯉꯥꯛꯂꯣꯟ ꯁꯦꯝꯕ ꯍꯥꯏꯕꯁꯤꯅ ꯋꯥꯊꯣꯛ ꯄꯨꯝꯅꯃꯛꯀꯤ ꯋꯥꯔꯣꯏꯁꯤꯟ ꯄꯨꯔꯛꯅꯕꯒꯤ ꯑꯍꯥꯡꯕ ꯑꯗꯨ ꯃꯦꯟꯁꯤꯟꯕꯗ ꯃꯇꯦꯡ ꯑꯣꯏꯒꯅꯤ ꯊꯥꯖꯩ꯫ ꯂꯩꯉꯥꯛꯂꯣꯟꯕꯨ 109ꯂꯛ ꯍꯟꯅ ꯁꯦꯝꯗꯣꯛꯄ ꯌꯥꯕ ꯏꯟꯗꯤꯌꯥꯒꯤ ꯗꯦꯃꯣꯀ꯭ꯔꯦꯇꯤꯛ ꯑꯣꯏꯕ ꯈꯣꯡꯊꯥꯡ ꯑꯁꯤꯅ ꯄꯥꯝꯂꯤꯕ ꯄꯥꯟꯗꯝꯁꯤꯡ ꯐꯪꯅꯕ ꯍꯣꯠꯅꯕꯗ ꯑꯅꯧꯕ ꯂꯩꯉꯥꯛꯂꯣꯟ ꯁꯦꯝꯕꯗ ꯂꯨꯅ ꯊꯣꯛꯂꯣꯏ꯫ ꯍꯧꯖꯤꯛ ꯃꯅꯤꯄꯨꯔꯗ ꯊꯣꯛꯂꯤꯕ ꯆꯍꯤ 1ꯒ ꯊꯥ 6 ꯃꯄꯨꯡ ꯐꯥꯔꯛꯂꯕ ꯏꯔꯥꯡ ꯑꯁꯤꯒꯤ ꯋꯥꯔꯣꯏꯁꯤꯟ ꯑꯃ ꯄꯨꯔꯛꯄ ꯉꯝꯗꯅ ꯃꯤꯌꯥꯝꯒꯤ ꯂꯨꯆꯤꯡꯕꯅꯤ ꯍꯥꯏꯅ ꯂꯩꯔꯤꯕ ꯂꯨꯆꯤꯡꯕ ꯁꯥꯕꯁꯤꯡ ꯑꯁꯤꯅ ꯃꯤꯌꯥꯝꯒꯤ ꯑꯄꯥꯝꯕ ꯇꯧꯍꯟꯅꯤꯡꯕ ꯑꯃꯗꯤ ꯃꯈꯣꯏꯅ ꯂꯧꯒꯗꯕ ꯊꯧꯗꯥꯡ ꯑꯗꯨ ꯄꯥꯡꯊꯣꯛꯄ ꯉꯝꯗꯅ ꯂꯩꯔꯤ꯫ ꯉꯥꯏꯍꯥꯛ ꯉꯥꯏꯍꯥꯛꯀꯤ ꯑꯣꯏꯕ ꯐꯤꯔꯦꯞ ꯑꯃꯗꯤ ꯐꯝ ꯃꯨꯟꯅꯕꯒꯤ ꯂꯥꯂꯣꯡꯗ ꯄꯨꯛꯅꯤꯡ ꯆꯪꯗꯨꯅ ꯂꯩꯔꯤ꯫ ꯏꯔꯥꯡ ꯑꯁꯤꯗ ꯃꯈꯣꯏꯒꯤ ꯏꯃꯨꯡ ꯃꯅꯨꯡ ꯑꯃꯗꯤ ꯃꯆꯥ ꯃꯁꯨ ꯁꯣꯛꯇ꯭ꯔꯒ ꯂꯣꯏꯔꯦ ꯍꯥꯏꯕ ꯐꯤꯕꯝꯗ ꯃꯃꯜ ꯌꯥꯝꯂꯕ ꯃꯤꯌꯥꯝꯒꯤ ꯄꯨꯟꯁꯤꯕꯨ ꯁꯥꯟꯅꯄꯣꯠꯀꯨꯝꯅ ꯈꯜꯂꯤꯕꯁꯤ ꯅꯣꯡꯃꯗꯤ ꯃꯤꯌꯥꯝꯒꯤ ꯏꯍꯧ ꯂꯥꯛꯄ ꯃꯇꯝꯗ ꯆꯦꯟꯗꯨꯅ ꯍꯤꯡꯕ ꯉꯝꯒꯗꯧꯔꯤꯕ꯭ꯔꯥ ꯍꯥꯏꯕꯁꯤꯁꯨ ꯈꯟꯊꯕ ꯆꯨꯝꯒꯅꯤ꯫ ꯆꯍꯤ ꯂꯤꯁꯤꯡ ꯀꯌꯥꯒꯤ ꯄꯨꯋꯥꯔꯤ ꯂꯩꯖꯔꯤꯕ ꯂꯝꯗꯝ ꯑꯁꯤꯗ ꯂꯩꯔꯤꯕ ꯊꯧꯅꯥ ꯐꯔꯕ ꯂꯥꯏꯑꯣꯏꯈ꯭ꯔꯕ ꯏꯄꯥ ꯏꯄꯨꯁꯤꯡꯒꯤ ꯆꯥꯗꯥ ꯅꯧꯗꯥꯅꯤ ꯍꯥꯏꯕꯁꯤ ꯀꯥꯎꯗꯕ ꯐꯩ꯫ ꯃꯤꯌꯥꯝꯒꯤ ꯂꯨꯆꯤꯡꯕ ꯑꯣꯏꯔꯕꯗꯤ ꯂꯨꯆꯤꯡꯕ ꯑꯃꯒꯤ ꯂꯧꯐꯝ ꯊꯣꯛꯄ ꯊꯧꯗꯥꯡ ꯑꯗꯨ ꯂꯧꯗꯨꯅ ꯏꯔꯝꯗꯝ ꯑꯁꯤ ꯀꯟꯅꯅꯕ ꯍꯣꯠꯅꯒꯗꯕꯅꯤ ꯍꯥꯏꯕ ꯄꯥꯎꯖꯦꯜ ꯄꯥꯎꯆꯦꯒꯤ ꯏꯗꯤꯇꯣꯔꯤꯌꯦꯜ ꯃꯌꯥꯝꯅ ꯊꯝꯖꯔꯤ꯫ ꯑꯇꯣꯞꯄ ꯄꯥꯎ ꯑꯃꯅ, ꯑꯄꯨꯟꯕ ꯁꯅꯥꯃꯍꯤ ꯄꯥꯈꯪꯕ ꯂꯥꯏꯅꯤꯡꯂꯨꯞ ꯈꯥꯉꯕꯣꯛꯀꯤ 25ꯁꯨꯕ ꯂꯨꯄꯥ ꯐꯨꯗꯣꯡꯕ ꯊꯧꯔꯝ ꯄꯥꯡꯊꯣꯛꯈ꯭ꯔꯦ꯫ ꯑꯄꯨꯟꯕ ꯁꯅꯥꯃꯍꯤ ꯄꯥꯈꯪꯕ ꯂꯥꯏꯅꯤꯡꯂꯨꯞ ꯈꯥꯉꯕꯣꯛꯀꯤ ꯆꯍꯤ 25 ꯃꯄꯨꯡ ꯐꯥꯔꯛꯄꯒꯤ ꯂꯨꯄꯥ ꯐꯨꯗꯣꯡꯕꯒꯤ ꯊꯧꯔꯝ ꯉꯁꯤ ꯈꯥꯉꯕꯣꯛ ꯄꯥꯔꯠ 2 ꯃꯌꯥꯏ ꯂꯩꯀꯥꯏꯗ ꯂꯩꯕ ꯏꯃꯣꯏꯅꯨ ꯁꯪꯂꯦꯟꯗ ꯄꯥꯡꯊꯣꯛꯈ꯭ꯔꯦ꯫ ꯊꯧꯔꯝꯒꯤ ꯁꯔꯨꯛ ꯑꯃ ꯑꯣꯏꯅ ꯉꯁꯤ ꯃꯤꯊꯨꯡꯂꯦꯟꯁꯤꯡ ꯑꯣꯏꯅ ꯁꯂꯥꯏ ꯇꯔꯦꯠꯀꯤ ꯄꯥꯐꯜ ꯆꯤꯡꯈꯠꯄꯒ ꯂꯣꯏꯅꯅ ꯂꯨꯞ ꯑꯁꯤꯒꯤ ꯂꯩꯈꯤꯗ꯭ꯔꯕ ꯊꯧꯃꯤꯁꯤꯡꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕꯁꯨ ꯎꯠꯈꯤ꯫ ꯇꯣꯉꯥꯟ ꯇꯣꯉꯥꯟꯕ ꯃꯐꯝꯗꯒꯤ ꯂꯥꯛꯄ ꯂꯥꯏꯅꯤꯡ ꯂꯥꯏꯁꯣꯟꯒꯤ ꯑꯈꯪ ꯑꯍꯩ, ꯂꯝꯖꯤꯡ ꯂꯝꯇꯥꯛꯄ ꯀꯌꯥꯅ ꯁꯅꯥꯃꯍꯤ ꯄꯥꯈꯪꯕꯒꯤ ꯃꯇꯥꯡꯗ ꯁꯟꯗꯣꯛꯅ ꯋꯥꯐꯝ ꯀꯌꯥ ꯃꯤꯌꯥꯝꯗ ꯇꯥꯍꯟꯈꯤ꯫ ꯂꯨꯞ ꯑꯗꯨꯒꯤ ꯁꯣꯚꯤꯅꯤꯌꯔꯁ ꯑꯃꯁꯨ ꯉꯁꯤꯒꯤ ꯃꯤꯊꯨꯡꯂꯦꯟꯁꯤꯡꯅ ꯐꯣꯡꯗꯣꯛꯄꯒ ꯂꯣꯏꯅꯅ ꯁꯦꯀ꯭ꯔꯦꯇꯔꯤꯒꯤ ꯔꯤꯄꯣꯔꯠꯁꯨ ꯃꯤꯌꯥꯝꯅ ꯊꯝꯈꯤ꯫ ꯂꯣꯏꯅꯅ ꯁꯅꯥꯃꯍꯤ ꯄꯥꯈꯪꯕ ꯑꯃꯗꯤ ꯂꯨꯞ ꯑꯗꯨꯒꯤꯗꯃꯛ ꯊꯋꯥꯏ ꯍꯛꯆꯥꯡ ꯌꯥꯎꯅ ꯍꯣꯠꯅꯔꯛꯈꯤꯕ ꯃꯤꯑꯣꯏ ꯀꯌꯥꯗꯁꯨ ꯂꯦꯡꯌꯥꯟ ꯐꯤ ꯈꯨꯗꯣꯜ ꯇꯝꯗꯨꯅ ꯏꯀꯥꯏ ꯈꯨꯝꯅꯕꯁꯨ ꯎꯠꯈꯤ꯫ ꯑꯃꯔꯣꯝꯗꯅ, ꯀꯝꯕꯥꯏꯟ ꯐꯣꯔꯁ ꯆꯠꯊꯈꯤꯕ ꯑꯣꯄꯔꯦꯁꯟꯗ ꯊꯧꯕꯥꯜ ꯗꯤꯁꯇ꯭ꯔꯤꯛ ꯑꯃꯁꯨꯡ ꯆꯨꯔꯆꯥꯟꯄꯨꯔꯗꯒꯤ ꯈꯨꯠꯂꯥꯏ ꯀꯌꯥ ꯐꯒꯠꯄ ꯉꯝꯈ꯭ꯔꯦ꯫ ꯁꯦꯀ꯭ꯌꯨꯔꯤꯇꯤ ꯐꯣꯔꯁꯅ ꯂꯧꯈꯠꯂꯛꯄ ꯈꯣꯡꯊꯥꯡꯒꯤ ꯁꯔꯨꯛ ꯑꯃ ꯑꯣꯏꯅ ꯆꯤꯡ ꯑꯃꯗꯤ ꯇꯝꯄꯥꯛꯀꯤ ꯃꯐꯝꯁꯤꯡꯗ ꯑꯣꯄꯔꯦꯁꯟ ꯆꯠꯊꯗꯨꯅ ꯈꯨꯠꯂꯥꯏ ꯄꯥꯏꯕꯁꯤꯡꯅ ꯂꯣꯠꯁꯤꯟꯗꯨꯅ ꯊꯝꯂꯝꯕ ꯈꯨꯠꯂꯥꯏꯁꯤꯡ ꯐꯒꯠꯄ ꯂꯦꯞꯇ꯭ꯔꯤ꯫ ꯉꯔꯥꯡꯁꯨ ꯁꯦꯀ꯭ꯌꯨꯔꯤꯇꯤ ꯐꯣꯔꯁꯀꯤ ꯀꯥꯡꯕꯨꯅ ꯊꯧꯕꯥꯜ ꯗꯤꯁꯇ꯭ꯔꯤꯛꯀꯤ ꯇꯦꯝꯕ ꯇꯨꯋꯥꯕꯟ ꯑꯦꯔꯤꯌꯥꯗ ꯆꯠꯊꯈꯤꯕ ꯑꯣꯄꯔꯦꯁꯟꯗ ꯈꯨꯠꯂꯥꯏ ꯀꯌꯥ ꯐꯒꯠꯈ꯭ꯔꯦ ꯍꯥꯏꯔꯤ꯫ ꯄꯨꯂꯤꯁꯀꯤ ꯄꯥꯎꯅ ꯍꯥꯏ, ꯑꯣꯄꯔꯦꯁꯟ ꯑꯗꯨꯗ 7.62 mm ꯁ꯭ꯅꯥꯏꯄꯔ ꯔꯥꯏꯐꯜꯁ ꯑꯃ, 9 mm ꯄꯤꯁꯇꯣꯜ ꯃꯉꯥ, ꯃꯦꯒꯥꯖꯤꯟ ꯃꯉꯥ, 36 HE hand grenade ꯇꯔꯨꯛ, 2 ꯏꯟꯆ ꯃꯣꯔꯇꯔ ꯁꯦꯜ ꯑꯅꯤ, ꯇ꯭ꯌꯨꯕ ꯂꯣꯟꯆꯤꯡ ꯑꯅꯤ, ꯁ꯭ꯇꯔꯗꯥꯏꯟꯁ 90, ꯑꯦꯛꯁꯄ꯭ꯂꯣꯁꯤꯚ ꯇꯔꯨꯛ, ꯏꯂꯦꯛꯇ꯭ꯔꯣꯅꯤꯛ ꯗꯦꯇꯣꯅꯦꯇꯔ ꯃꯔꯤ, ꯂꯥꯏꯚ ꯔꯥꯎꯟ 20, ꯇꯤꯌꯔ ꯁ꯭ꯃꯣꯛ ꯁꯦꯜ ꯑꯅꯤ, ꯒ꯭ꯌꯥꯁ ꯒꯟ ꯁꯦꯜ ꯑꯃ, ꯇꯤꯌꯔ ꯁ꯭ꯃꯣꯛ LR ꯑꯃ, ꯃꯦꯂꯤꯐ꯭ꯂꯔ ꯀꯥꯔꯇ꯭ꯔꯤꯖ ꯑꯅꯤ, ꯕꯥꯎꯐꯦꯡ ꯔꯦꯗꯤꯑꯣ ꯁꯦꯠ ꯑꯃ ꯐꯒꯠꯈꯤ ꯍꯥꯏꯔꯤ꯫ ꯑꯃꯔꯣꯝꯗ ꯆꯨꯔꯆꯥꯟꯄꯨꯔ ꯗꯤꯁꯇ꯭ꯔꯤꯛꯀꯤ ꯇꯥꯏꯖꯪ ꯚꯤꯂꯦꯖꯇꯒꯤ ꯆꯠꯊꯈꯤꯕ ꯑꯣꯄꯔꯦꯁꯟꯗ .303 ꯔꯥꯏꯐꯜ ꯑꯅꯤ, ꯃꯦꯒꯥꯖꯤꯟ ꯑꯅꯤ, ꯏꯝꯄ꯭ꯔꯣꯚꯥꯏꯁ .303 ꯁ꯭ꯅꯥꯏꯄꯔ ꯔꯥꯏꯐꯜꯁ ꯑꯃ ꯑꯃꯁꯨꯡ ꯇꯦꯂꯦꯁꯀꯣꯞ ꯑꯃ, .22 MM ꯁꯦꯃꯤ ꯑꯣꯇꯣ ꯔꯥꯏꯐꯜꯁ ꯑꯅꯤ, ꯃꯦꯒꯥꯖꯤꯟ ꯑꯅꯤ, ꯀꯟꯇ꯭ꯔꯤ ꯃꯦꯗ ꯃꯣꯔꯇꯔ ꯄꯣꯝꯄꯤ ꯑꯃ, ꯂꯥꯏꯚ ꯑꯦꯃꯨꯅꯤꯁꯟ 30, ꯄꯣꯝꯄꯤ ꯑꯦꯃꯨꯅꯤꯁꯟ ꯃꯔꯤ, ꯗꯦꯇꯣꯅꯦꯇꯔ ꯅꯟ ꯏꯂꯦꯛꯇ꯭ꯔꯤꯛ ꯃꯔꯤ, ꯇꯤꯌꯔ ꯁ꯭ꯃꯣꯛ ꯒ꯭ꯔꯦꯅꯦꯗ ꯑꯅꯤ, MK4 ꯀꯣꯔꯇꯦꯛꯁ ꯃꯤꯇꯔ 5, ꯃꯤꯇꯔ 10 ꯁꯥꯡꯕ ꯁꯦꯐꯇꯤ ꯐ꯭ꯌꯨꯖ ꯑꯃ ꯐꯒꯠꯈꯤ꯫ ꯐꯒꯠꯂꯕ ꯈꯨꯠꯂꯥꯏꯁꯤꯡ ꯑꯁꯤ ꯃꯔꯤ ꯂꯩꯅꯕ ꯄꯨꯂꯤꯁ ꯁ꯭ꯇꯦꯁꯟꯁꯤꯡꯗ ꯈꯨꯠꯁꯤꯟꯅꯈ꯭ꯔꯦ ꯍꯥꯏꯔꯦꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫